와가노. 낭디 머뭇더노. ꯑꯩ ꯂꯩ ꯅꯅꯥꯛꯇ ꯑꯩ ꯅꯃꯤꯒꯨꯝꯅ ꯂꯦꯡꯗꯅ ꯂꯩ ꯅꯪꯒꯤ ꯍꯔꯥꯎꯕ ꯁꯛꯇꯝꯗꯣ ꯀꯜꯂꯛꯆꯗꯨꯅ 와가노. ꯅꯃꯤꯒꯨꯝ ꯑꯣꯏꯔꯤꯕ ꯑꯩꯁꯦ ꯅꯪꯕꯨ ꯁꯦꯟꯅꯗꯨꯅ ꯅꯨꯡꯁꯤꯕꯒꯤ ꯎꯍꯨꯜꯅ ꯊꯨꯝꯃꯗꯨꯅ ꯌꯦꯅꯤꯡ ꯅꯪꯕꯨ ꯄꯦꯟꯅ ꯃꯇꯝꯒꯤ ꯈꯣꯡꯂꯣꯏ ꯃꯥꯅ ꯌꯥꯆꯪꯗ꯭ꯔꯤꯐꯥꯎ ꯂꯩꯔꯤꯕꯁꯦ ꯋꯥꯈꯜꯒꯤ ꯃꯃꯤꯅꯤ. ꯂꯥꯞꯅꯔꯤꯕ ꯁꯝꯅꯗꯕ ꯇꯣꯔꯕꯥꯟ ꯋꯥꯡꯃꯒꯨꯝ ꯑꯁꯥꯕ ꯃꯤꯇꯝ ꯑꯣꯏ. ꯃꯤꯌꯥꯝꯒꯤꯅ ꯃꯤꯠꯌꯦꯡꯐꯝ, ꯑꯩꯒꯤꯅ ꯄꯤꯔꯥꯡ ꯀꯥꯏꯍꯧꯐꯝ. ꯇꯥꯈꯤꯕ ꯈꯨꯠꯍꯩꯕꯒꯤ ꯃꯩꯁꯦ ꯅꯣꯡꯖꯨ ꯀꯌꯥ ꯂꯥꯛꯇꯨꯅ ꯍꯧꯈ꯭ꯔꯦ. ꯆꯝꯊꯕ ꯂꯩꯇꯦ. ꯈꯨꯠꯍꯩꯕ ꯀꯅꯥꯒꯤ ꯊꯃꯣꯏꯒꯤ ꯃꯩ